ꯍꯜꯂꯣ ꯒꯥꯏꯁ, ꯉꯁꯤꯗꯤ ꯌꯥꯝꯅ ꯃꯌꯥꯝꯗ ꯅꯨꯡꯉꯥꯏꯕ ꯏꯟꯇꯔꯦꯁꯇꯤꯡ ꯑꯣꯏꯕ ꯚꯤꯗꯤꯑꯣ ꯑꯃꯃꯨꯛ ꯄꯨꯗꯨꯅ ꯂꯥꯛꯆꯔꯤ ꯍꯥꯏꯇꯥꯔꯦ꯫ ꯉꯁꯤꯒꯤ ꯚꯤꯗꯤꯑꯣꯁꯤꯗꯤ ꯌꯥꯝ ꯇꯣꯉꯥꯟ ꯇꯣꯉꯥꯟꯕ ꯚꯤꯗꯤꯑꯣꯅꯤ, ꯌꯥꯝꯅ ꯇꯣꯉꯥꯟꯕ ꯚꯤꯗꯤꯑꯣꯅꯤ ꯍꯥꯏꯇꯥꯔꯦ꯫ ꯃꯌꯥꯝ ꯀꯁꯥꯔꯗ ꯆꯠꯅꯕꯒꯤꯗꯃꯛꯇ ꯁꯦꯝ ꯁꯥꯔꯦ꯫ ꯀꯁꯥꯔꯗ ꯑꯩꯈꯣꯏꯒꯤ ꯂꯤꯂꯥ ꯀꯥꯃꯈ꯭ꯌꯥ ꯃꯟꯗꯜꯒꯤ ꯂꯤꯂꯥ ꯄꯥꯔꯇꯤꯅꯤ꯫ ꯍꯧꯖꯤꯛ ꯒꯥꯔꯤ ꯂꯥꯛꯄ ꯉꯥꯏ ꯂꯩꯔꯦ꯫ ꯀꯁꯥꯔ ꯆꯠꯅꯕꯒꯤꯗꯃꯛꯇ ꯍꯧꯖꯤꯛ ꯒꯥꯔꯤ ꯂꯥꯛꯂꯦ꯫ ꯄꯣꯠ ꯆꯩ ꯍꯥꯞꯀꯠꯅꯔꯤ꯫ ꯉꯁꯤꯒꯤ ꯑꯗꯨꯒꯨꯝꯕ ꯀꯁꯥꯔꯒꯤ ꯑꯩꯈꯣꯏ ꯂꯤꯂꯥꯒꯤ ꯀꯥꯃꯈ꯭ꯌꯥ ꯃꯟꯗꯜꯒꯤ ꯖꯔꯅꯤꯁꯦ ꯂꯥꯏꯕꯛ ꯊꯤꯕ ꯍꯥꯏꯒꯗ꯭ꯔꯥ, ꯑꯗꯨꯕꯨ ꯑꯩꯈꯣꯏꯒꯤ ꯂꯝꯒꯥꯡꯗ ꯄꯝꯆꯔ ꯑꯣꯏꯕꯒꯤꯅꯤ ꯃꯌꯥꯝ꯫ ꯑꯗꯨ ꯇꯌꯥꯔꯗ ꯁꯤ ꯆꯥꯡꯗ ꯂꯩꯀꯣ ꯃꯌꯥꯝ꯫ ꯇꯌꯥꯔꯁꯦ ꯐꯖꯅ ꯐꯝꯈ꯭ꯔꯦ꯫ ꯂꯤꯚꯔ ꯁꯜꯂꯛꯀꯅꯤ꯫ ꯑꯥꯔꯇꯤꯁ ꯑꯣꯖꯥ, ꯑꯣꯖꯥꯁꯦ ꯑꯣꯖꯥꯅ ꯑꯍꯟ ꯑꯣꯏ ꯑꯣꯏꯕꯀꯣ꯫ ꯑꯣꯖꯥꯅ ꯂꯨꯆꯤꯡꯉꯒ ꯄꯨꯕꯅꯤ꯫ ꯏꯪꯕꯗꯤ ꯁꯨꯡꯏꯪ ꯏꯪꯗꯕꯅꯦ꯫ ꯑꯗꯣ ꯑꯣꯖꯥ ꯅꯨꯡꯁꯤꯗ꯭ꯔꯦ ꯌꯦꯡꯉꯨ, ꯑꯣꯖꯥ ꯌꯦꯡꯉꯤꯁꯦ꯫ ꯑꯣꯖꯥꯅ ꯏꯪꯉꯝꯗꯕꯗꯣ ꯀꯌꯥꯝ ꯏꯪꯉꯝꯒꯅꯤꯗ ꯃꯌꯥꯝꯅ ꯑꯝꯇꯪ ꯑꯣꯖꯥꯒꯤꯗꯃꯛꯇ ꯂꯥꯏꯛ ꯅꯝꯃꯣ꯫ ꯑꯣꯖꯥꯁꯦ ꯏꯪꯉꯕ ꯑꯍꯟꯗꯤ ꯃꯥꯅ ꯏꯑꯣꯏ ꯑꯣꯏꯅꯤ, ꯃꯥꯅ ꯂꯤꯗ ꯇꯧꯔꯤꯅꯤ ꯑꯣꯖꯥꯅ꯫ ꯑꯍꯟꯗꯤ ꯑꯩꯅ ꯏꯑꯣꯏ ꯑꯣꯏ, ꯏꯪꯕꯗꯤ ꯁꯨꯡꯏꯪ ꯏꯪꯗꯦ꯫ ꯑꯣꯖꯥꯒꯤ ꯏꯃ꯭ꯌꯨꯟ ꯁꯤꯁꯇꯦꯝ ꯈꯨꯀꯟꯗꯣ꯫ ꯕꯔꯥꯛ ꯇꯨꯔꯦꯟꯅꯤ, ꯕꯔꯥꯛ ꯇꯨꯔꯦꯟ꯫ ꯀꯁꯥꯔꯗ ꯍꯧꯖꯤꯛ ꯂꯤꯂꯥ ꯑꯁꯤ ꯉꯁꯤ ꯁꯣ ꯎꯠꯀꯗꯕꯅ ꯃꯔꯝ ꯑꯣꯏꯔꯒ ꯑꯩꯈꯣꯏ ꯂꯤꯂꯥ ꯑꯁꯤ ꯄ꯭ꯔꯦꯛꯇꯤꯁ ꯇꯧꯔꯤ ꯍꯥꯏꯇꯥꯔꯦ, ꯔꯤꯍꯔꯁꯦꯜ ꯇꯧꯔꯤ꯫ ꯑꯗꯣ ꯃꯌꯥꯝ ꯁꯞꯄꯣꯔꯠ ꯇꯧꯕꯤꯌꯨ꯫ ꯑꯩꯗꯤ ꯀꯩꯁꯨ ꯍꯩꯖꯕ ꯅꯠꯆꯗꯦ꯫ ꯃꯌꯥꯝ ꯁꯨꯃꯥꯡ ꯂꯤꯂꯥꯒꯤ ꯀꯩꯅꯣꯁꯤꯗꯤ ꯌꯥꯝ ꯂꯨꯕ ꯄꯣꯠꯅꯤꯅ ꯑꯩꯗꯤ ꯀꯩꯁꯨ ꯍꯩꯖꯗꯦ ꯍꯥꯏꯇꯥꯔꯦ꯫ ꯑꯗꯨꯅ ꯃꯌꯥꯝꯅ ꯁꯞꯄꯣꯔꯠ ꯇꯧꯕꯤꯌꯨ, ꯅꯧꯔꯤꯕ ꯑꯥꯔꯇꯤꯁꯄꯨ ꯁꯞꯄꯣꯔꯠ ꯇꯧꯕꯤꯌꯨ꯫ ꯑꯗꯨꯒ ꯃꯌꯥꯝ ꯔꯤꯍꯔꯁꯦꯜꯁꯦ ꯃꯌꯥꯝꯗ ꯈꯨꯗꯣꯜ ꯇꯝꯍꯟꯖꯔꯛꯀꯦ, ꯃꯤꯠꯌꯦꯡ ꯇꯥꯕꯤꯌꯨ ꯃꯌꯥꯝ꯫ ꯃꯌꯥꯝ ꯑꯩꯅ ꯁꯥꯗꯣꯏ ꯔꯣꯜꯁꯦ ꯑꯩꯈꯣꯏ ꯃꯨꯁꯂꯤꯝ ꯏꯆꯤꯟ ꯏꯅꯥꯎꯁꯤꯡꯒꯤ ꯔꯣꯜ ꯑꯣꯏꯅ ꯑꯣꯖꯥꯅ ꯄꯤꯔꯦ ꯍꯥꯏꯇꯥꯔꯦ꯫ ꯑꯗꯣ ꯃꯌꯥꯝ ꯍꯩꯕ꯭ꯔꯥ ꯌꯦꯡꯒꯦ, ꯀꯩꯁꯨ ꯍꯩꯇꯦ꯫ ꯑꯗꯣ ꯃꯌꯥꯝ ꯇ꯭ꯔꯥꯏ ꯇꯧꯒꯦ ꯃꯌꯥꯝ꯫ ꯃꯌꯥꯝꯗꯣ ꯑꯩ ꯈꯤꯇꯪ ꯍꯦꯟꯗꯣꯛ ꯍꯦꯟꯖꯤꯟ ꯌꯥꯎꯔꯁꯨ ꯃꯌꯥꯝꯅ ꯑꯅꯧꯕ ꯑꯥꯔꯇꯤꯁꯅ ꯈꯟꯕꯤꯔꯒ ꯋꯥꯔꯧꯕꯤꯗꯅꯕ ꯃꯤꯔꯝꯗꯒꯤ ꯃꯥꯏꯀꯩꯗꯒꯤ ꯃꯌꯥꯝ꯫ ꯍꯧꯖꯤꯛ ꯑꯩꯈꯣꯏꯒꯤ ꯂꯤꯂꯥ ꯄꯥꯔꯇꯤꯁꯤꯡ ꯀꯁꯥꯔꯗ ꯂꯤꯂꯥ ꯁꯥꯟꯅꯕꯒꯤꯗꯃꯛ ꯃꯦꯀꯞ ꯇꯧꯔꯤ꯫ ꯁꯤꯅ ꯃꯥꯅ ꯑꯩ ꯀꯦꯗꯣꯏꯅꯤ꯫ ꯅꯪ ꯅꯃꯤꯡꯗꯣ ꯀꯩꯕ? ꯂꯥꯏꯖ꯫ ꯂꯥꯏꯖ꯫ ꯑꯣꯀꯦ, ꯂꯥꯏꯖꯒꯤꯗꯃꯛꯇ ꯃꯌꯥꯝꯅ ꯂꯥꯏꯛ ꯑꯃꯗꯤ ꯁꯤꯌꯔ ꯇꯧꯕꯤꯔꯝꯃꯨ꯫ ꯃꯥ ꯍꯧꯖꯤꯛ ꯀꯦꯊꯍꯜꯂꯛꯀꯦ ꯃꯌꯥꯝ꯫ ꯉꯁꯤ ꯑꯍꯥꯟꯕ ꯂꯤꯂꯥ ꯌꯥꯎꯕꯅꯤ, ꯀꯃꯥꯏꯅ ꯇꯧꯗꯣꯏꯅꯣ ꯒ꯭ꯌꯥꯟ ꯇꯥꯗꯦ꯫ ꯃꯪꯗ ꯇꯨꯝꯃꯦꯗꯣ ꯇꯧꯔꯦ, ꯊꯝꯃꯦ꯫ ꯑꯣꯀꯦ, ꯁ꯭ꯇꯥꯔꯠ꯫ ꯃꯌꯥꯝ, ꯑꯩꯁꯦ ꯂꯤꯂꯥꯁꯤꯗ ꯃꯨꯁꯂꯤꯝ ꯁꯥꯗꯣꯏꯅꯤ, ꯃꯨꯁꯂꯤꯝ ꯏꯆꯤꯟ ꯏꯅꯥꯎꯁꯤꯡ꯫ ꯑꯗꯨꯗꯨꯅ ꯀꯃꯥꯏꯅ ꯀꯦꯔꯛꯀꯦꯗꯣ ꯌꯦꯡꯉꯁꯦ꯫ ꯀꯌꯥꯃꯨꯛꯀ ꯌꯥꯝꯅ ꯆꯥꯡꯗ ꯀꯦꯕ ꯍꯩꯒꯦꯗꯣ ꯃꯌꯥꯝ ꯌꯦꯡꯁꯤꯀꯣ꯫ ꯃꯥꯏ ꯃꯈꯨꯠꯁꯦ ꯌꯦꯡꯁꯦ꯫ ꯃꯌꯥꯝ, ꯃꯦꯀꯞꯁꯦ ꯇꯧꯕ ꯂꯣꯏꯔꯦ ꯇꯨ꯫ ꯁꯥꯗꯣꯏ ꯀꯦꯔꯦꯛꯇꯔ ꯔꯣꯜꯁꯤꯒ ꯃꯥꯅ ꯀꯦꯕꯤꯔꯤꯅꯦ꯫ ꯃꯥꯅ ꯀꯦꯕꯤ, ꯂꯥꯏꯁꯤꯅ ꯀꯦꯕꯤꯕꯅꯤ꯫ ꯂꯥꯏꯁꯤꯅ ꯀꯦꯕꯅꯤ, ꯑꯗꯨꯒ ꯃꯊꯛꯇꯩꯁꯤꯅ ꯃꯊꯪ ꯀꯦꯅꯕ ꯑꯩꯈꯣꯏ ꯗꯥ ꯁꯨꯃꯣ ꯂꯩꯔꯦ ꯃꯌꯥꯝ꯫ ꯍꯧꯖꯤꯛ ꯐꯥꯎꯕꯒꯤ ꯂꯤꯂꯥ ꯍꯧꯔꯝꯗꯥꯏꯒꯤ ꯃꯦꯀꯞꯇꯤ ꯂꯣꯏꯁꯤꯜꯂꯦ ꯍꯥꯏꯇꯥꯔꯦ꯫ ꯊꯝꯃꯦꯀꯣ ꯃꯌꯥꯝ꯫ ꯑꯃꯨꯛ ꯂꯤꯂꯥꯗꯣ ꯀꯃꯥꯏꯅ ꯇꯧꯒꯦ ꯑꯃꯨꯛ ꯃꯈꯥ ꯇꯥꯅ ꯑꯃꯨꯛ ꯌꯦꯡꯃꯤꯟꯅꯔꯁꯤ꯫ ꯃꯈꯥ ꯇꯥꯕꯗꯤ ꯑꯃꯨꯛ ꯃꯊꯛꯇꯒꯤ ꯑꯃꯨꯛ ꯊꯥꯗꯔꯣ ꯃꯌꯥꯝ, ꯌꯦꯡꯃꯤꯟꯅꯔꯁꯤ꯫ ꯍꯧꯖꯤꯛ ꯃꯇꯥꯡ ꯁ꯭ꯋꯥꯏ ꯂꯣꯏꯁꯤꯟꯒꯦꯀꯣ꯫ ꯑꯩꯈꯣꯏꯒꯤ ꯀꯁꯥꯔꯗ ꯇꯧꯒꯗꯕ ꯂꯤꯂꯥ ꯑꯁꯤꯒꯤ ꯑꯩꯈꯣꯏꯒꯤ ꯃꯐꯝꯁꯤꯗ ꯑꯩꯒꯤ ꯅꯨꯡꯁꯤꯔꯕ ꯑꯩꯒꯤ ꯐꯦꯟ ꯑꯃ, ꯀꯁꯥꯔꯗ ꯏꯌꯥꯝꯕ ꯑꯃ ꯊꯦꯡꯅꯔꯦ꯫ ꯌꯥꯝ ꯅꯨꯡꯁꯤ꯫ ꯏꯌꯥꯝꯕꯒꯤ ꯃꯤꯡ ꯀꯩꯕ? ꯒꯨꯅꯆꯟꯗ꯭ꯔ꯫ ꯏꯌꯥꯝꯕꯒꯤ ꯂꯩꯀꯥꯏ ꯍꯥꯏꯕꯤꯔꯝꯃꯣ꯫ ꯂꯩꯀꯥꯏ ꯑꯅꯣꯔꯄꯔ꯫ ꯑꯣꯀꯦ, ꯏꯌꯥꯝꯕꯒꯤꯁꯨ ꯃꯌꯥꯝ ꯂꯥꯏꯛ ꯅꯝꯕꯤꯔꯝꯃꯣ꯫ ꯌꯥꯝ ꯊꯤ ꯅꯨꯡꯁꯤ꯫ ꯀꯁꯥꯔ ꯄ꯭ꯔꯖꯥ ꯈꯨꯗꯤꯡꯃꯛꯄꯨ ꯃꯤꯔꯝꯗ ꯂꯩꯈꯨꯗꯤꯡꯃꯛ ꯈꯨꯔꯨꯝꯖꯔꯤ꯫ ꯂꯩꯔꯤꯕ ꯚ꯭ꯌꯨꯋꯔꯁ ꯈꯨꯗꯤꯡꯃꯛꯁꯨ ꯑꯩꯒꯤ ꯃꯥꯏꯀꯩꯗꯒꯤ ꯌꯥꯝꯅ ꯅꯨꯡꯁꯤꯕ ꯑꯃꯗꯤ ꯊꯥꯒꯠꯄ ꯐꯣꯡꯗꯣꯛꯆꯔꯤ꯫ ꯏꯅꯥꯎꯁꯤꯒꯤ ꯕ꯭ꯂꯣꯒꯁꯤꯗ ꯐꯣꯂꯣ, ꯂꯥꯏꯛ, ꯁꯕꯁꯀ꯭ꯔꯥꯏꯕ ꯂꯣꯏꯅ ꯇꯧꯕꯤꯔꯝꯃꯣ꯫ Thank you, thank you so much. ꯑꯍꯥꯟꯕꯗ ꯀꯃꯤꯈ꯭ꯌꯥ ꯁꯪꯒꯤꯠ ꯃꯟꯗꯟꯒꯤ ꯅꯨꯄꯤ ꯁꯥꯕꯤ ꯀꯅꯥ ꯃꯥꯜꯂꯤ ꯃꯌꯥꯝ? ꯑꯩꯒꯤ ꯅꯨꯡꯁꯤꯔꯕ ꯑꯗꯨꯒꯨꯝꯂꯕ ꯑꯩꯒꯤ ꯃꯥꯡꯗ ꯂꯩꯕꯤꯔꯤꯕ ꯑꯩꯈꯣꯏꯒꯤ ꯅꯨꯄꯤꯒꯤ ꯁꯛꯇꯝꯗ ꯂꯩꯕꯤꯔꯤꯕ ꯑꯁꯤ ꯑꯩꯒꯤ ꯏꯌꯥꯝꯕ ꯅꯨꯡꯁꯤꯔꯕ ꯁꯣꯃꯣꯀꯥꯟꯇ꯫ ꯃꯌꯥꯝ, ꯏꯌꯥꯝꯕ ꯁꯣꯃꯣꯀꯥꯟꯇꯒꯤꯗꯃꯛꯇ ꯂꯥꯏꯛ ꯇꯧꯕꯤꯔꯝꯃꯨ, ꯀꯃꯦꯟ ꯇꯧꯔꯝꯃꯨ, ꯑꯃꯁꯨꯡ ꯃꯥꯒꯤ ꯃꯥꯏꯊꯣꯡꯁꯤ ꯃꯨꯟꯅ ꯌꯦꯡꯉꯒ ꯅꯨꯄꯥ ꯀꯌꯥꯒꯤ ꯊꯃꯣꯏꯕꯨꯁꯨ ꯂꯥꯏꯅ ꯖꯣꯏ ꯇꯧꯕ ꯉꯝꯕ ꯑꯗꯨꯒꯨꯝꯂꯕ ꯑꯩꯒꯤ ꯅꯨꯡꯁꯤꯔꯕ ꯏꯌꯥꯝꯕꯅꯤ꯫ ꯑꯗꯨꯒ ꯃꯊꯪꯗ ꯃꯊꯪ ꯃꯊꯪ ꯃꯌꯥꯝ ꯂꯩꯈ꯭ꯔꯦ꯫ ꯅꯨꯄꯤ ꯁꯥꯕꯤꯉꯩꯁꯤ ꯌꯥꯝ ꯂꯥꯞꯅ ꯂꯩꯔꯦ꯫ ꯃꯊꯪ ꯃꯊꯪꯒꯤꯗ ꯑꯩꯈꯣꯏꯒꯤ ꯂꯤꯂꯥꯁꯤꯒꯤ ꯁꯦꯀꯦꯟ ꯔꯥꯎꯟꯗ ꯕꯦꯝꯃ, ꯕꯦꯝꯃꯁꯨ ꯃꯌꯥꯝꯅ ꯂꯥꯏꯛ ꯇꯧꯔꯝꯃꯣ, ꯃꯥꯒꯤꯁꯨ ꯂꯥꯏꯛ ꯇꯧꯕꯤꯔꯝꯃꯣ꯫ ꯑꯗꯨꯒ ꯃꯊꯪꯒꯤ ꯑꯃ ꯁꯣꯝ ꯅꯥꯀꯟꯒꯤ ꯑꯩꯈꯣꯏꯒꯤ ꯁꯤꯁꯇꯔ ꯗꯤꯗꯥꯁꯦ, ꯃꯥꯒꯤꯁꯨ ꯂꯥꯏꯛ ꯇꯧꯔꯝꯃꯣ, ꯁꯤꯌꯔ ꯇꯧꯔꯝꯃꯣ꯫ ꯒꯥꯏꯁ, ꯑꯩꯈꯣꯏꯒꯤ ꯔꯤꯌꯦꯂꯤꯇꯤꯗ ꯍꯥꯏꯇꯥꯔꯦ, ꯔꯤꯌꯦꯂꯤꯇꯤꯗꯅ ꯑꯩꯈꯣꯏꯒꯤ ꯗꯥ ꯁꯣꯃꯣꯀꯥꯟꯇ, ꯑꯗꯨꯒ ꯑꯩꯈꯣꯏꯒꯤ ꯗ꯭ꯔꯃꯥ ꯑꯃꯁꯨꯡ ꯂꯤꯂꯥꯗꯅ ꯏꯆꯦꯅꯤ ꯃꯥꯁꯦ꯫ ꯁꯤꯒꯨꯝꯕ ꯑꯩꯈꯣꯏꯒꯤ, ꯍꯣꯏ, ꯑꯩꯈꯣꯏꯒꯤ ꯑꯩ ꯏꯌꯥꯝꯕ ꯑꯃꯁꯨ ꯆꯪꯁꯤꯜꯂꯦ꯫ ꯏꯌꯥꯝꯕꯁꯤꯁꯨ ꯅꯩꯕꯅꯦ꯫ ꯃꯇꯩ ꯃꯅꯥꯎ ꯁꯥꯒꯗꯣꯏꯅꯤ ꯂꯤꯂꯥꯁꯤꯗ꯫ ꯃꯥꯅꯦ, ꯃꯇꯩ ꯃꯅꯥꯎꯅꯦ ꯃꯕꯥꯅꯤꯁꯦ꯫ ꯑꯗꯣ ꯔꯤꯌꯦꯂꯤꯇꯤꯗꯗꯤ ꯃꯃꯥꯟꯅꯕ ꯉꯥꯛꯇꯅꯤꯀꯣ꯫ ꯅꯠꯇꯦ, ꯃꯅꯥꯎꯄꯥ꯫ ꯃꯥꯅ ꯃꯅꯥꯎꯄꯥ, ꯃꯥꯏ ꯃꯅꯥꯎꯄꯥ ꯗꯥ ꯁꯣꯃꯣꯀꯥꯟꯇꯒꯤ꯫ ꯁꯨꯃꯥꯏꯅ ꯇꯧꯗꯅ ꯂꯤꯂꯥꯁꯦ ꯁꯤꯅꯤ꯫ ꯁꯨꯃꯥꯏꯅ ꯇꯧꯗꯅ꯫ ꯕ꯭ꯂꯣꯛꯂꯣ ꯀꯩꯅꯣ? ꯕ꯭ꯂꯣꯛꯅꯦ꯫ ꯑꯩꯈꯣꯏꯒꯤ ꯗꯥ ꯃꯥꯏꯄꯥꯛ ꯃꯇꯝ ꯑꯃꯒꯤ ꯌꯥꯝꯅ ꯐꯥꯎꯔꯕ ꯏꯁꯩ ꯔꯦꯗꯤꯁꯤꯒꯤ ꯒꯨꯂꯥꯞ ꯍꯥꯏꯔꯤꯕ ꯏꯁꯩꯁꯤꯗ ꯌꯥꯝꯅ ꯅꯨꯄꯤꯒꯤ ꯐꯤꯃꯦꯜ ꯚꯣꯏꯁꯇ ꯌꯥꯝꯅ ꯃꯌꯥꯝꯅ ꯈ꯭ꯋꯥꯏꯗꯒꯤ ꯄꯥꯝꯅꯕ ꯑꯗꯨꯒꯨꯝꯂꯕ ꯑꯩꯒꯤ ꯏꯌꯥꯝꯕꯅꯦ꯫ ꯃꯥꯒꯤꯁꯨ ꯑꯣꯖꯥꯅꯤ ꯑꯃꯁꯨꯡ ꯑꯣꯖꯥꯅꯤ꯫ ꯃꯌꯥꯝꯅ ꯂꯥꯏꯛ ꯇꯧꯕꯤꯔꯝꯃꯣ ꯍꯥꯏꯖꯔꯤ꯫ ꯃꯥꯒꯤ ꯈꯣꯟꯖꯦꯜ ꯉꯁꯤꯐꯥꯎꯗ ꯃꯥꯡꯗ꯭ꯔꯤ ꯍꯥꯏꯇꯥꯔꯦ꯫ ꯉꯁꯤꯗꯤ ꯏꯕꯧꯅ ꯑꯈꯥꯡ ꯀꯟꯕꯤꯅ ꯌꯨꯝ ꯑꯁꯤꯗ ꯂꯦꯜꯂꯛꯄꯗꯒꯤ ꯏꯆꯥꯅ ꯑꯩꯈꯣꯏꯒꯤ ꯕꯤꯅꯟꯗꯒꯤ ꯕ꯭ꯂꯣꯛꯅꯤ꯫ ꯏꯄꯥꯅ ꯍꯔꯥꯎꯖꯩ꯫ ꯃꯌꯥꯝꯅ ꯅꯨꯡꯁꯤꯕꯤꯗꯨꯅ ꯕꯤꯅꯟꯗꯒꯤꯗꯃꯛꯇ ꯁꯕꯁꯀ꯭ꯔꯥꯏꯕ ꯑꯃꯗꯤ ꯂꯥꯏꯛ ꯇꯧꯕꯤꯔꯝꯃꯨ꯫ ꯃꯥꯁꯨ ꯂꯤꯂꯥꯁꯤꯗ ꯅꯧꯅ ꯈꯣꯡꯗꯥꯖꯔꯛꯄꯅꯤ꯫ ꯍꯩꯕ ꯍꯩꯇꯕ ꯃꯌꯥꯝꯅ ꯁꯞꯄꯣꯔꯠ ꯈꯤꯇꯪ ꯇꯧꯕꯤꯔꯒ, ꯑꯁꯣꯏꯕ ꯑꯔꯥꯟꯕ ꯌꯥꯎꯔꯒꯁꯨ ꯃꯌꯥꯝꯅ ꯍꯥꯏꯕꯤꯔꯛꯇꯨꯅ ꯁꯦꯝꯗꯣꯛꯄꯤꯌꯨ꯫ ꯃꯥꯒꯤꯁꯨ ꯑꯉꯝꯕ ꯊꯥꯛꯇ ꯑꯗꯨꯝ ꯍꯣꯠꯅꯖꯔꯛꯀꯅꯤ ꯈꯟꯖꯩ꯫ ꯕꯤꯅꯟꯗꯅꯤ ꯍꯧꯖꯤꯛ ꯂꯥꯛꯂꯤꯕꯁꯤ꯫ ꯂꯥꯁ ꯁꯤꯟꯅꯤ꯫ ꯕꯥꯕꯨꯡ ꯀꯥꯁꯝ ꯑꯅꯣꯛꯁꯦ ꯑꯝꯇ ꯎꯞꯁꯟꯖꯒꯦꯀꯣ꯫ ꯍꯣꯏ꯫ ꯃꯤꯅꯥꯏ ꯑꯣꯏꯔꯝꯕꯗꯒꯤ ꯄꯩꯁꯥ ꯄꯥꯏꯈꯠꯂꯛꯄꯁꯤꯁꯨ ꯑꯣꯖꯥ ꯃꯥꯂꯤꯡ ꯈꯜꯂꯛꯑꯦ, ꯍꯥ? ꯅꯪꯅ ꯍꯦꯛ ꯉꯥꯡꯊꯣꯔꯛꯄꯁꯤ ꯊꯃꯣꯏ ꯌꯦꯡꯉꯣꯏ꯫ ꯄꯨꯟꯁꯤꯗ ꯅꯪꯕꯨ ꯑꯃꯨꯛꯇ ꯎꯔꯔꯣꯏ ꯈꯟꯗꯨꯅ ꯏꯄꯥꯅ ꯋꯥꯕ ꯂꯩꯔꯤꯕꯅꯤ꯫ ꯅꯪ ꯉꯁꯤ ꯂꯥꯛꯄ ꯃꯇꯝꯗ ꯏꯄꯥꯒꯤ ꯊꯃꯣꯏꯗ ꯀꯔꯤ ꯐꯥꯎꯔꯤ ꯈꯪꯕ꯭ꯔꯥ? ꯑꯦ, ꯀꯔꯟ ꯑꯃ ꯀꯥꯞꯄꯁꯤꯅ꯫ ꯅꯃꯧ ꯅꯨꯄꯤꯅꯤ ꯀꯔꯟꯅ꯫ ꯍꯥꯏꯌꯦ꯫ ꯑꯃꯨꯛ ꯑꯃꯨꯛ ꯈꯣꯟꯖꯦꯜ꯫ ꯑꯗ ꯂꯣꯏꯔꯕꯣ? ꯌꯥꯔꯦ, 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 ꯌꯥꯔꯦ꯫ ꯄꯥꯕꯨꯡꯁꯤꯁꯦ ꯏꯃꯣꯏꯅꯨꯅꯦ꯫ ꯍꯣꯏ, ꯍꯣꯏ, ꯍꯣꯏ꯫ ꯐꯔꯦ, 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 ꯐꯔꯦ꯫ ꯅꯪꯅ ꯐꯔꯦ, ꯃꯥꯁꯦ ꯑꯥꯅꯣꯟ ꯃꯥꯜꯂꯁꯨ ꯂꯧꯔꯁꯦ꯫ ꯍꯣꯏ, ꯍꯣꯏ, ꯐꯔꯦ, ꯐꯔꯦ, ꯐꯔꯦ꯫ ꯌꯦꯡꯉꯣ, ꯉꯁꯤꯗꯤ ꯑꯩꯒꯤ ꯏꯆꯥ ꯑꯃꯈꯛꯇꯅꯤ ꯍꯥꯏ ꯂꯩꯔꯝꯕꯅꯤ꯫ ꯑꯅꯤ ꯁꯨꯔꯦ ꯍꯥꯏꯗꯅ ꯑꯩꯅ ꯍꯔꯥꯎꯖꯕꯅꯤ꯫ ꯏꯃꯧ ꯑꯃꯈꯛꯇꯅꯤ ꯍꯥꯏꯅ ꯌꯨꯝ ꯑꯁꯤꯗ ꯄꯦꯜꯂꯕ꯫ ꯑꯗꯨꯕꯨ ꯉꯁꯤꯗꯤ ꯏꯃꯧ ꯑꯅꯤ ꯁꯨꯔꯦ꯫ ꯏꯄꯥꯒꯤ ꯊꯃꯣꯏ ꯄꯦꯜꯂꯦꯅꯦ, ꯊꯃꯣꯏ꯫ ꯌꯦꯡꯉꯣ, ꯏꯄꯥꯅ ꯏꯃꯧ ꯑꯅꯤꯁꯤ ꯎꯕ ꯃꯇꯝꯗ ꯀꯌꯥꯒꯤ ꯃꯇꯤꯛ ꯍꯔꯥꯎꯖꯔꯦ ꯉꯁꯤ꯫ ꯏꯄꯥꯒꯤ ꯊꯃꯣꯏ ꯄꯦꯜꯂꯦ, ꯏꯄꯥ ꯄꯨꯟꯁꯤ ꯁꯥꯡꯅ ꯍꯤꯡꯒꯅꯤ ꯍꯥꯏꯅ ꯈꯜꯂꯦ, ꯊꯃꯣꯏ꯫ ꯑꯩ ꯅꯪꯒꯤ ꯋꯥꯐꯝꯗ ꯌꯥꯝ ꯌꯥꯝꯈ꯭ꯔꯦ꯫ ꯅꯪꯗꯤ ꯅꯨꯄꯤ ꯂꯛꯇꯒꯤ ꯑꯊꯣꯏꯕ, ꯅꯪꯗꯤ ꯑꯈꯥꯡ ꯀꯟꯕꯤꯅꯤ꯫ ꯂꯥꯎ, ꯉꯁꯤꯗꯤ ꯑꯩꯅ ꯅꯪꯕꯨ ꯄꯨꯟꯁꯤꯒꯤ ꯊꯥꯗꯣꯛꯂꯔꯣꯏ, ꯇꯅꯨ꯫ ꯑꯩꯕꯨ ꯄꯨꯟꯁꯤ ꯊꯥꯗꯣꯛꯄꯤꯒꯅꯨ꯫ ꯂꯤꯂꯥ ꯂꯣꯏꯕꯒꯤ ꯑꯣꯗꯤꯌꯦꯟꯁꯀꯤ ꯍꯥꯏꯐꯦꯠ ꯌꯦꯡꯕꯤꯌꯨ ꯃꯌꯥꯝ꯫ ꯀꯁꯥꯔꯗꯅꯤ ꯃꯌꯥꯝ ꯑꯣꯗꯤꯌꯦꯟꯁ꯫ ꯕꯤꯅꯟꯗꯒꯤ ꯀꯁꯝ꯫ ꯃꯌꯥꯝ ꯂꯤꯂꯥꯗ ꯑꯩꯈꯣꯏꯒꯤ ꯃꯤꯅꯥꯏꯅ ꯄꯩꯁꯥ ꯂꯥꯁꯇ ꯄꯥꯏꯈꯠꯂꯛꯄ ꯁꯥꯔꯨꯕꯒꯤꯅꯤ꯫ ꯃꯌꯥꯝ ꯂꯥꯏꯛ ꯇꯧꯕꯤꯔꯝꯃꯣ꯫ ꯃꯤꯅꯥꯏꯅ ꯄꯩꯁꯥ ꯄꯥꯏꯈꯠꯂꯛꯄꯒꯤꯅꯤꯀꯣ ꯃꯌꯥꯝ꯫ ꯃꯌꯥꯝꯅ ꯂꯥꯏꯛ, ꯀꯃꯦꯟ, ꯁꯤꯌꯔ ꯇꯧꯕꯤꯔꯝꯃꯣ ꯍꯥꯏꯇꯥꯔꯦ꯫ ꯑꯗꯨꯒ ꯑꯩꯈꯣꯏꯒꯤ ꯃꯄꯨꯅ ꯃꯤꯅꯥꯏ ꯑꯣꯏꯔꯛꯄꯗꯤ ꯌꯥꯝ ꯊꯨꯅ ꯇꯥꯔꯛꯀꯅꯤ, ꯑꯗꯨꯒ ꯃꯤꯅꯥꯏꯅ ꯃꯄꯨ ꯑꯣꯏꯔꯛꯄꯗꯤ ꯌꯥꯝ ꯀꯨꯏꯅ ꯆꯠꯄꯅꯤ ꯍꯥꯏꯕꯁꯤ ꯑꯝꯇꯪ ꯃꯌꯥꯝꯗ ꯁꯤꯌꯔ ꯇꯧꯔꯝꯒꯦ꯫ ꯑꯗꯨꯕꯨ ꯉꯁꯤꯒꯤ ꯂꯤꯂꯥꯒꯤ ꯑꯣꯏꯅ ꯃꯤꯅꯥꯏꯅ ꯄꯩꯁꯥ ꯄꯥꯏꯈꯠꯂꯛꯄꯩ ꯁꯤꯟꯅꯤꯀꯣ꯫ ꯕꯥꯏ ꯕꯥꯏ ꯃꯌꯥꯝ꯫